ꯃꯌꯥꯝ ꯑꯍꯥꯟꯕꯃꯛꯇꯗ ꯑꯩꯒꯤ ꯆꯦꯅꯦꯜ ꯑꯁꯤꯕꯨ ꯌꯦꯡꯕꯤꯔꯤꯕ ꯈ꯭ꯋꯥꯏ ꯄꯨꯝꯅꯃꯛ ꯏꯀꯣꯛꯅꯣꯅ ꯈꯨꯔꯨꯝꯖꯔꯤ꯫ ꯑꯩꯅ ꯉꯁꯤ ꯑꯅꯧꯕ ꯇꯣꯄꯤꯛꯀ ꯂꯣꯏꯅꯅ ꯄꯨꯗꯨꯅ ꯂꯥꯛꯆꯔꯤ, ꯃꯗꯨꯗꯤ ꯃꯌꯥꯝꯒꯤ ꯄꯥꯏꯅꯔꯤꯕ ꯐꯦꯁꯕꯨꯛ ꯑꯦꯀꯥꯎꯟꯁꯤꯒꯤ ꯄ꯭ꯔꯣꯐꯥꯏꯜ ꯅꯦꯝ ꯆꯦꯟꯖ ꯇꯧꯕꯒꯤ ꯃꯇꯥꯡꯗꯅꯤ꯫ ꯃꯌꯥꯝꯅ ꯄꯥꯏꯅꯔꯤꯕ ꯐꯦꯁꯕꯨꯛ ꯑꯩꯅ ꯍꯥꯏꯖꯒꯗꯧꯔꯤꯕꯁꯤ ꯐꯦꯁꯕꯨꯛ ꯂꯥꯏꯠ ꯄꯥꯏꯕꯁꯤꯡꯒꯤ ꯏꯆꯤꯜ ꯏꯅꯥꯎꯁꯤꯡꯒꯤ ꯋꯥꯔꯤꯗꯤ ꯅꯠꯇꯦ꯫ ꯐꯦꯁꯕꯨꯛ ꯂꯥꯏꯠ パイꯗꯕ ꯑꯥꯏꯀꯟꯗ ꯗꯤꯐꯔꯦꯟꯁ ꯈꯔ ꯂꯩꯖꯕꯅꯤ꯫ ꯑꯗꯣ ꯃꯌꯥꯝ ꯃꯈꯥ ꯇꯥꯅ ꯑꯩ ꯃꯊꯪ ꯁ꯭ꯇꯦꯞꯁꯤ ꯇꯥꯛꯆꯔꯛꯀꯦ, ꯂꯣꯏꯕ ꯐꯥꯎꯗꯪ ꯐꯖꯅ ꯌꯦꯡꯕꯤꯌꯨ, ꯑꯗꯨꯒ ꯏꯁꯥꯒꯤ ꯑꯄꯥꯝꯕ ꯄ꯭ꯔꯣꯐꯥꯏꯜ ꯅꯦꯝ ꯆꯦꯟꯖ ꯇꯧꯕꯗꯨ ꯁ꯭ꯇꯦꯞꯁꯤ ꯐꯖꯅ ꯈꯪꯉꯒꯗꯤ ꯑꯗꯨꯝ ꯆꯦꯟꯖ ꯇꯧꯕ ꯌꯥꯒꯅꯤ꯫ ꯃꯌꯥꯝ ꯃꯈꯥ ꯇꯥꯅ ꯃꯤꯠꯌꯦꯡ ꯇꯥꯃꯤꯟꯅꯁꯤ, ꯁꯣꯝꯅꯥꯀꯟꯗ ꯃꯤꯠꯌꯦꯡ ꯇꯥꯃꯤꯟꯅꯁꯤ꯫ ꯃꯌꯥꯝ ꯉꯁꯥꯏ ꯑꯩꯅ ꯍꯥꯏꯖꯕꯗꯨꯅꯤ, ꯐꯦꯁꯕꯨꯛ ꯑꯦꯀꯥꯎꯟ, ꯐꯦꯁꯕꯨꯛꯀꯤ ꯑꯥꯏꯀꯟ ꯑꯁꯤ ꯗꯤꯐꯔꯦꯟꯁꯇꯣ, ꯁꯤꯒꯤ ꯐꯦꯁꯕꯨꯛꯁꯤꯗ ꯂꯩꯔꯤꯕꯁꯤ ꯑꯩꯒꯤꯁꯤ ꯂꯥꯏꯠ ꯅꯠꯇꯦ꯫ ꯁꯤꯗ ꯑꯍꯥꯟꯕ ꯅꯝꯕꯤꯔꯣ꯫ ꯅꯝꯕꯤꯔꯀꯥꯟꯗ ꯁꯤ ꯃꯦꯟ ꯄꯦꯖꯇ ꯂꯥꯛꯁꯦꯕꯀꯣ, ꯃꯦꯟ ꯄꯦꯖ ꯍꯣꯝ ꯄꯦꯖꯇ ꯍꯥꯏꯇꯥꯔꯦ꯫ ꯍꯣꯝ ꯄꯦꯖꯇ ꯂꯥꯛꯑꯀꯥꯟꯗ ꯃꯊꯛꯀꯤ ꯔꯥꯏꯠ ꯀꯣꯔꯅꯔ, ꯇꯣꯞ ꯔꯥꯏꯠ ꯀꯣꯔꯅꯔꯁꯤꯗ ꯂꯥꯏꯟ ꯑꯍꯨꯝ ꯆꯤꯡꯉꯤꯕꯁꯤꯗ ꯅꯝꯕꯤꯔꯅꯤ꯫ ꯅꯝꯕꯤꯔ ꯃꯇꯨꯡꯗ ꯗꯦꯟ ꯃꯈꯥꯗ ꯈꯤꯇꯪ ꯆꯤꯡꯊꯕꯤꯔꯀꯥꯟꯗ ꯁꯦꯇꯤꯡ ꯑꯦꯟ ꯄ꯭ꯔꯥꯏꯚꯦꯁꯤ, ꯁꯦꯇꯤꯡ ꯑꯦꯟ ꯄ꯭ꯔꯥꯏꯚꯦꯁꯤ ꯃꯊꯪꯗ ꯑꯩꯈꯣꯏꯅ ꯍꯧꯖꯤꯛ ꯁꯦꯇꯤꯡ ꯑꯦꯟ ꯄ꯭ꯔꯥꯏꯚꯦꯁꯤ ꯅꯝꯕ ꯃꯇꯨꯡꯗ ꯁꯦꯇꯤꯡꯗꯀꯣ, ꯁꯦꯇꯤꯡꯗ ꯅꯝꯃꯅꯤ꯫ ꯁꯦꯇꯤꯡ ꯅꯝꯕ ꯃꯇꯨꯡꯗ ꯍꯧꯖꯤꯛ ꯁꯤꯗ ꯂꯩꯔꯤꯕ ꯑꯣꯞꯁꯟꯁꯤꯗ ꯁꯤ ꯃꯣꯔ ꯏꯟ ꯑꯦꯀꯥꯎꯟ ꯁꯦꯟꯇꯔ, ꯁꯤ ꯃꯣꯔ ꯏꯟ ꯑꯦꯀꯥꯎꯟ ꯁꯦꯟꯇꯔꯁꯤꯗ ꯅꯝꯃꯅꯤ ꯀꯣ꯫ ꯁꯤ ꯃꯣꯔ ꯏꯟ ꯑꯦꯀꯥꯎꯟ ꯁꯦꯟꯇꯔꯁꯤ ꯅꯝꯕ ꯃꯇꯨꯡꯗ ꯃꯈꯥꯗ ꯌꯣꯔ ꯏꯟꯐꯣꯔꯃꯦꯁꯟ ꯑꯦꯟ ꯄꯔꯃꯤꯁꯟ, ꯌꯣꯔ ꯏꯟꯐꯣꯔꯃꯦꯁꯟ ꯑꯦꯟ ꯄꯔꯃꯤꯁꯟꯁꯤꯗ ꯅꯝꯃꯅꯤ꯫ ꯗꯦꯟ ꯅꯦꯛꯁ ꯃꯊꯪꯗꯤ ꯑꯦꯛꯁꯦꯁ ꯌꯣꯔ ꯏꯟꯐꯣꯔꯃꯦꯁꯟ, ꯑꯦꯛꯁꯦꯁ ꯌꯣꯔ ꯏꯟꯐꯣꯔꯃꯦꯁꯟ ꯅꯝꯃꯅꯤ꯫ ꯑꯦꯛꯁꯦꯁ ꯌꯣꯔ ꯏꯟꯐꯣꯔꯃꯦꯁꯟ ꯃꯊꯪꯗ ꯁꯣꯝ ꯅꯥꯀꯟꯒꯤ ꯃꯈꯥꯗ ꯈꯤꯇꯪ ꯆꯤꯡꯊꯔꯒ ꯄꯔꯁꯣꯅꯦꯜ ꯏꯟꯐꯣꯔꯃꯦꯁꯟ, ꯄꯔꯁꯣꯅꯦꯜ ꯏꯟꯐꯣꯔꯃꯦꯁꯟ ꯂꯥꯛꯑ ꯃꯇꯨꯡꯗ ꯃꯈꯥꯗ ꯈꯤꯇꯪ ꯃꯈꯥꯗ ꯆꯠꯊꯔꯔꯣꯏ, ꯁꯣꯔꯤ, ꯃꯊꯛꯀꯤ ꯑꯦꯀꯥꯎꯟ ꯁꯦꯟꯇꯔ, ꯑꯦꯀꯥꯎꯟ ꯁꯦꯟꯇꯔꯁꯤ ꯂꯥꯛꯑ ꯃꯇꯨꯡꯗꯀꯣ, ꯃꯌꯥꯝꯒꯤ ꯁꯤꯒꯤ ꯏꯁꯥꯒꯤ ꯂꯩꯔꯤꯕ ꯄ꯭ꯔꯣꯐꯥꯏꯜꯁꯤꯗ ꯆꯠꯄꯤꯔꯅꯤ꯫ ꯄ꯭ꯔꯣꯐꯥꯏꯜ ꯆꯠꯀꯥꯟꯗ ꯑꯩꯒꯤꯁꯤ ꯉꯁꯥꯏꯒꯤ ꯑꯦꯀꯥꯎꯟ ꯑꯅꯤ ꯄꯥꯏꯕꯒꯤꯅꯤ꯫ ꯑꯦꯀꯥꯎꯟ ꯑꯅꯤꯁꯤꯗꯒꯤ ꯏꯁꯥꯅ ꯆꯦꯟꯖ ꯇꯧꯅꯤꯡꯉꯤꯕ ꯑꯥꯏꯀꯟ ꯑꯗꯨꯗ ꯅꯝꯕꯤꯔꯅꯤ꯫ ꯑꯩꯒꯤꯁꯤ ꯅꯥꯎꯔꯦꯝ ꯃꯉꯥꯡꯆꯥ ꯍꯥꯏꯅ ꯂꯩꯕꯅꯤ꯫ ꯅꯥꯎꯔꯦꯝ ꯃꯉꯥꯡꯆꯥ ꯁꯤꯗ ꯑꯩꯈꯣꯏꯒꯤ ꯅꯝꯃꯅꯤ ꯀꯣ꯫ ꯅꯝꯕ ꯃꯇꯨꯡꯗ ꯁꯤꯗ ꯅꯦꯝ, ꯌꯨꯖꯔ ꯅꯦꯝ, ꯗꯦꯟ ꯄ꯭ꯔꯣꯐꯥꯏꯜ ꯅꯦꯝ ꯀꯣ, ꯁꯤꯗ ꯅꯦꯝꯁꯤ ꯅꯝꯀꯥꯟꯁꯤꯗ ꯅꯦꯝꯁꯤ ꯅꯝꯕꯤꯔꯅꯤ꯫ ꯅꯦꯝꯁꯤ ꯅꯝꯃꯀꯥꯟꯁꯤꯗ ꯑꯩꯒꯤꯁꯤ ꯍꯧꯖꯤꯛ ꯂꯦꯇꯦꯁ ꯆꯦꯟꯖ ꯇꯧꯈꯤꯕꯒꯤ ꯑꯃꯨꯛ ꯅꯧꯅ ꯑꯃꯨꯛ ꯆꯦꯟꯖ ꯇꯧꯕ ꯌꯥꯗ꯭ꯔꯦꯕ꯫ ꯃꯌꯥꯝꯒꯤꯗꯤ ꯏꯐ ꯍꯧꯖꯤꯛꯀꯤ ꯃꯄꯥꯗꯨꯗ ꯅꯦꯝꯗꯣ ꯅꯝꯃꯀꯥꯟꯁꯤꯗ ꯐꯥꯔꯁ ꯅꯦꯝ, ꯃꯤꯗꯜ ꯅꯦꯝ ꯑꯣꯔ ꯂꯥꯁ ꯅꯦꯝ ꯊꯣꯛꯀꯅꯦꯕꯀꯣ꯫ ꯑꯗꯨꯗ ꯐꯥꯔꯁ ꯅꯦꯝ, ꯃꯤꯗꯜ ꯅꯦꯝ, ꯂꯥꯁ ꯅꯦꯝ ꯃꯌꯥꯝꯅ ꯍꯥꯞꯅꯤꯡꯉꯤꯕꯗꯨ ꯍꯥꯞꯄ ꯀꯥꯟꯁꯤꯗ ꯍꯥꯞꯄ ꯌꯥꯏ꯫ ꯑꯗꯨꯒ ꯍꯧꯖꯤꯛꯁꯤꯗ ꯑꯩꯒꯤꯁꯤꯗꯤ ꯃꯈꯥꯗ ꯏꯔꯦ, if you change your name you cannot change it again for 60 days. 60 days ꯁꯨꯗ꯭ꯔꯤ ꯐꯥꯎꯕ ꯑꯩ ꯆꯦꯟꯖ ꯇꯧꯕ ꯌꯥꯗꯦꯕ, ꯕꯤꯀꯣꯁ ꯑꯩ ꯉꯔꯥꯡ ꯈꯛꯇ ꯑꯩ ꯆꯦꯟꯖ ꯇꯧꯖꯈꯤꯑꯕꯀꯣ꯫ ꯑꯗꯨꯅ ꯑꯩꯒꯤ ꯄ꯭ꯔꯣꯐꯥꯏꯜ ꯅꯦꯝꯁꯤ ꯆꯦꯟꯖ ꯇꯧꯕ ꯌꯥꯗ꯭ꯔꯦ꯫ ꯆꯦꯟꯖ ꯇꯧꯔꯕ ꯃꯇꯨꯡꯗ ꯃꯈꯥꯗ ꯆꯦꯟꯖ ꯅꯦꯝ ꯁꯦꯞ ꯅꯠꯇ꯭ꯔꯒ ꯑꯣꯀꯦꯗ ꯊꯣꯛꯀꯗꯣꯏꯅꯦꯕꯀꯣ꯫ ꯑꯗꯨ ꯊꯣꯛꯂꯀꯥꯟꯁꯤꯗ ꯃꯌꯥꯝꯒꯤ ꯄ꯭ꯔꯣꯐꯥꯏꯜ ꯅꯦꯝ ꯆꯦꯟꯖꯁꯨ ꯇꯧꯕ ꯑꯣꯏꯗꯣꯏꯅꯦꯕꯀꯣ꯫ ꯃꯌꯥꯝ ꯑꯗꯨ ꯈꯪꯕꯤꯌꯨ, ꯋꯤꯗꯤꯟ 60 daysꯇ ꯆꯦꯟꯖ ꯇꯧꯕꯗꯤ ꯁꯨꯡꯌꯥ ꯌꯥꯗ꯭ꯔꯦ꯫ ꯑꯗꯨꯅ 60 days ꯌꯧꯗ꯭ꯔꯤꯉꯩꯗꯨꯗ, ꯃꯌꯥꯝꯅ ꯆꯦꯟꯖ ꯇꯧꯔꯤꯉꯩꯗꯨꯗ ꯑꯄꯥꯝꯕ ꯃꯌꯥꯝꯅ ꯐꯖꯕ ꯆꯦꯟꯖ ꯇꯧꯅꯤꯡꯕ ꯑꯗꯨ ꯆꯦꯟꯖ ꯇꯧꯊꯣꯛꯄꯤꯌꯣ꯫ ꯉꯁꯤꯒꯤꯗꯤ ꯆꯦꯅꯦꯜ ꯑꯁꯤꯕꯨ ꯌꯦꯡꯕꯤꯔꯤꯕ ꯈ꯭ꯋꯥꯏ ꯄꯨꯝꯅꯃꯛ ꯃꯇꯥꯡꯁꯤꯗ ꯀꯥꯏꯅꯅꯕ ꯌꯥꯊꯪ ꯅꯤꯖꯔꯤ꯫ ꯃꯊꯪ ꯑꯩ ꯑꯅꯧꯕ ꯇꯣꯄꯤꯛꯀ ꯂꯣꯏꯅꯅ ꯄꯨꯗꯨꯅ ꯂꯥꯛꯆꯒꯦ꯫ ꯉꯁꯤꯒꯤꯗꯤ ꯃꯌꯥꯝ ꯀꯥꯏꯅꯅꯕ ꯌꯥꯊꯪ ꯅꯤꯖꯔꯤ꯫ ꯃꯌꯥꯝ ꯉꯁꯤꯒꯤ ꯇꯣꯄꯤꯛ ꯐꯦꯁꯕꯨꯛꯀꯤ ꯄ꯭ꯔꯣꯐꯥꯏꯜ ꯅꯦꯝ ꯆꯦꯟꯖ ꯇꯧꯕꯒꯤ ꯃꯇꯥꯡ ꯃꯌꯥꯝꯁꯨ ꯒ꯭ꯌꯥꯟ ꯇꯥꯕꯤꯔꯝꯒꯅꯤ ꯈꯜꯂꯤ꯫ ꯏꯐ ꯑꯦꯅꯤ ꯀꯃꯦꯟ ꯑꯣꯔ ꯑꯦꯅꯤ ꯐꯤꯗꯕꯦꯛ ꯂꯩꯔꯒꯗꯤ ꯃꯌꯥꯝ ꯃꯈꯥꯗ ꯀꯃꯦꯟ ꯑꯃꯁꯨꯡ ꯐꯤꯗꯕꯦꯛ ꯇꯧꯕꯤꯔꯝꯃꯨ, ꯑꯃꯁꯨꯡ ꯂꯥꯏꯛ, ꯁꯕꯁꯀ꯭ꯔꯥꯏꯕ ꯑꯃꯁꯨꯡ ꯁꯤꯌꯔꯁꯨ ꯇꯧꯊꯣꯛꯄꯤꯌꯨ꯫ ꯃꯌꯥꯝ ꯆꯦꯅꯦꯜ ꯑꯁꯤ ꯃꯊꯪ ꯑꯅꯧꯕ ꯇꯣꯄꯤꯛꯀ ꯂꯣꯏꯅꯅ ꯄꯨꯗꯨꯅ ꯂꯥꯛꯆꯒꯦ꯫ ꯉꯁꯤꯒꯤꯗꯤ ꯀꯥꯏꯅꯅꯕ ꯌꯥꯊꯪ ꯅꯤꯖꯔꯤ꯫ ꯑꯃꯨꯛꯀ ꯍꯟꯅ ꯃꯌꯥꯝ ꯀꯥꯏꯅꯔꯁꯤ, ꯃꯌꯥꯝ ꯅꯨꯡꯉꯥꯏꯅ ꯌꯨꯝꯗ ꯄꯣꯊꯥꯅ ꯂꯩꯕꯤꯌꯨ꯫ ꯊꯦꯡꯛ ꯌꯨ everyone. Goodbye. Jai Shri, Jai Shri, Jai Shri.